ꯑꯍꯥꯟꯕꯗ ꯃꯔꯨꯑꯣꯏꯕ ꯄꯥꯎꯁꯤꯡ꯫ BJPꯒꯤ ꯍꯣꯔꯗꯤꯡ ꯊꯦꯠꯄꯗ MPCCꯒꯤ ꯄ꯭ꯔꯦꯁꯤꯗꯦꯟꯠꯀꯤ ꯐꯣꯇꯣ ꯍꯥꯞꯂꯨꯕꯗꯒꯤ ꯄꯥꯔꯇꯤ ꯃꯅꯨꯡꯗ ꯎꯪꯈꯠꯅꯔꯦ꯫ ꯑꯃꯗꯤ BJPꯒꯤ ꯊꯧꯑꯣꯡ ꯑꯁꯤ ꯌꯥꯝꯅ ꯅꯦꯝꯕ ꯑꯃꯣꯠꯄ ꯄꯣꯂꯤꯇꯤꯀꯦꯜ ꯄ꯭ꯔꯣꯄꯦꯒꯦꯟꯗꯥꯅꯤ ꯍꯥꯏꯅ ꯀꯣꯡꯒ꯭ꯔꯦꯁꯅ ꯐꯣꯡꯗꯣꯛꯈ꯭ꯔꯦ꯫ ꯈꯨꯔꯨꯝꯖꯔꯤ꯫ ISTVꯒꯤ ꯃꯅꯤꯄꯨꯔꯤ ꯄꯥꯎ ꯃꯤꯠꯌꯦꯡ ꯇꯥꯕꯤꯔꯤꯕ ꯄꯨꯝꯅꯃꯛꯄꯨ ꯇꯔꯥꯝꯅ ꯑꯣꯛꯆꯔꯤ꯫ ꯍꯧꯖꯤꯛ ꯃꯄꯨꯡ ꯑꯣꯏꯕ ꯄꯥꯎꯁꯤꯡ ꯄꯤꯖꯔꯤ꯫ BJP Manipur ꯄ꯭ꯔꯗꯦꯁꯀꯤ ꯉꯁꯤ ꯄꯥꯡꯊꯣꯛꯀꯗꯕ ꯁ꯭ꯇꯦꯠ ꯑꯦꯛꯖꯤꯀ꯭ꯌꯨꯇꯤꯚ ꯃꯤꯐꯝꯒꯤ ꯏꯝꯐꯥꯜꯒꯤ ꯃꯔꯨꯑꯣꯏꯕ ꯃꯐꯝꯁꯤꯡꯗ ꯐꯤꯔꯥꯜ ꯑꯃꯗꯤ ꯍꯣꯔꯗꯤꯡ ꯊꯦꯠꯄꯗ MPCCꯒꯤ ꯄ꯭ꯔꯦꯁꯤꯗꯦꯟꯠ TN ꯍꯥꯎꯀꯤꯞꯀꯤ ꯐꯣꯇꯣ ꯌꯥꯎꯕꯗꯒꯤ ꯄꯥꯔꯇꯤ ꯃꯅꯨꯡꯗ ꯆꯥꯎꯅ ꯎꯪꯈꯠꯅꯔꯦ ꯍꯥꯏꯔꯤ꯫ ISTVꯅ ꯐꯪꯕ ꯄꯥꯎꯗ ꯉꯁꯤ ꯄꯥꯡꯊꯣꯛꯀꯗꯕ ꯃꯤꯐꯝ ꯑꯁꯤꯒꯤ ꯌꯦꯡꯂꯒ ꯍꯣꯔꯗꯤꯡ ꯑꯃꯗꯤ ꯐꯤꯔꯥꯜꯁꯤꯡ ꯉꯔꯥꯡ ꯑꯍꯤꯡ ꯑꯊꯦꯡꯕ ꯐꯥꯎꯕ ꯊꯦꯠꯈꯤꯕꯅꯤ ꯍꯥꯏꯔꯤ꯫ ꯉꯁꯤ ꯑꯌꯨꯛ ꯑꯉꯟꯕꯗ ꯃꯤꯌꯥꯝꯅ BJPꯒꯤ ꯂꯨꯆꯤꯡꯕꯁꯤꯡ, ꯄꯥꯔꯇꯤꯒꯤ ꯃꯤꯅꯤꯁꯇꯔ, MLAꯁꯤꯡ ꯌꯥꯎꯕ ꯐꯣꯇꯣꯁꯤꯡꯒꯤ ꯃꯔꯛꯇ ꯍꯧꯖꯤꯛ ꯍꯧꯖꯤꯛ MPCCꯒꯤ ꯄ꯭ꯔꯦꯁꯤꯗꯦꯟꯠ ꯑꯣꯏꯔꯤꯕ TN ꯍꯥꯎꯀꯤꯞꯀꯤ ꯐꯣꯇꯣꯁꯨ ꯊꯦꯠꯂꯝꯕ ꯊꯦꯡꯅꯔꯛꯈꯤꯕꯅꯤ꯫ ꯄꯥꯎ ꯑꯁꯤ ꯇꯥꯟꯅꯔꯛꯄꯗꯒꯤ ꯄꯥꯔꯇꯤꯒꯤ ꯂꯨꯆꯤꯡꯕꯁꯤꯡꯗ TN Haokip ꯇꯁꯦꯡꯅ BJP ꯌꯥꯎꯒꯗꯕ ꯂꯩꯕ꯭ꯔꯥ ꯍꯥꯏꯅ ꯃꯤꯗꯤꯌꯥ ꯍꯥꯎꯁꯁꯤꯡꯅ ꯍꯪꯅꯕꯗ ꯊꯣꯏꯗꯣꯛꯄ ꯇꯥꯕ ꯂꯩꯇꯦ꯫ ꯉꯁꯤ ꯁ꯭ꯇꯦꯠ ꯑꯦꯛꯖꯤꯀ꯭ꯌꯨꯇꯤꯚ ꯃꯤꯐꯝ ꯐꯝꯒꯗꯕ ꯑꯃꯗꯤ ꯂꯩ ꯍꯥꯏꯅ ꯐꯣꯡꯗꯣꯛꯅꯔꯛꯈꯤ꯫ ꯄꯥꯔꯇꯤꯒꯤ ꯂꯨꯆꯤꯡꯕꯁꯤꯡ ꯌꯥꯎꯅ ꯊꯦꯠꯂꯤꯕ ꯐꯣꯇꯣ ꯑꯗꯨꯒꯤ ꯃꯇꯥꯡꯗ ꯋꯥ ꯋꯥ ꯂꯥꯎꯅꯔꯛꯄꯗꯒꯤ M sector ꯃꯃꯥꯡꯗ ꯊꯦꯠꯂꯝꯕ TN Haokip ꯌꯥꯎꯕ ꯍꯣꯔꯗꯤꯡ ꯑꯗꯨꯒꯤ ꯃꯍꯨꯠꯇ ꯁ꯭ꯄꯤꯀꯔ Y ꯈꯦꯝꯆꯥꯟꯒꯤ ꯑꯣꯏꯅ ꯁꯤꯟꯗꯣꯛꯈꯤ꯫ ꯏꯁꯨ ꯑꯁꯤꯒꯤ ꯃꯇꯥꯡꯗ ꯄꯥꯔꯇꯤ ꯑꯁꯤꯒꯤ ꯂꯨꯆꯤꯡꯕꯁꯤꯡ ꯋꯥꯔꯤ ꯁꯥꯟꯅꯕꯗ ꯀꯅꯥꯒꯨꯝꯕ ꯈꯔꯅ ꯄꯥꯔꯇꯤ ꯑꯃꯗꯤ ꯆꯤꯐ ꯃꯤꯅꯤꯁꯇꯔꯒꯤ ꯃꯤꯡꯆꯠ ꯊꯤꯅꯅꯕ ꯂꯧꯇꯨꯅꯕ ꯑꯃꯒ ꯂꯣꯏꯅꯅ ꯄꯥꯡꯊꯣꯛꯄ ꯃꯥꯜꯂꯤ, ꯍꯤꯔꯝ ꯑꯁꯤꯗ ꯊꯤꯒꯠꯇꯨꯅ ꯆꯞ ꯆꯥꯕ ꯑꯦꯛꯁꯟ ꯂꯧꯈꯠꯀꯅꯤ ꯍꯥꯏꯔꯤ꯫ ꯑꯃꯔꯣꯝꯗ MPCCꯒꯤ ꯄ꯭ꯔꯦꯁꯤꯗꯦꯟꯠ TN ꯍꯥꯎꯀꯤꯞꯀ ISTV ꯅ꯭ꯌꯨꯁꯀ ꯋꯥꯔꯤ ꯁꯥꯟꯅꯕꯗ ꯊꯧꯑꯣꯡ ꯑꯁꯤ ꯀꯣꯡꯒ꯭ꯔꯦꯁ ꯑꯃꯗꯤ ꯃꯍꯥꯛ ꯃꯁꯥꯃꯛꯀꯤ ꯃꯤꯡꯆꯠ ꯊꯤꯅꯅꯕ ꯆꯠꯊꯕ ꯑꯅꯦꯝꯕ ꯊꯥꯛꯀꯤ ꯔꯥꯖꯅꯤꯇꯤꯅꯤ ꯍꯥꯏꯔꯤ꯫ ꯃꯍꯥꯛꯅ ꯇ꯭ꯋꯤꯇꯔꯗ ꯊꯥꯒꯠꯄ ꯋꯥꯔꯣꯜ ꯑꯃꯗꯁꯨ BJPꯒꯤ ꯊꯧꯑꯣꯡ ꯑꯁꯤ ꯌꯥꯝꯅ ꯅꯦꯝꯕ ꯑꯃꯣꯠꯄ ꯄꯣꯂꯤꯇꯤꯀꯦꯜ ꯄ꯭ꯔꯣꯄꯦꯒꯟꯗꯥꯅꯤ ꯄꯜꯂꯤ꯫ BJPꯒꯤ ꯊꯧꯑꯣꯡ ꯑꯁꯤꯒꯤ ꯃꯥꯌꯣꯛꯇ ꯇꯉꯥꯏ ꯐꯗ꯭ꯔꯕꯗꯤ ꯑꯥꯏꯟꯒꯤ ꯑꯣꯏꯕ ꯊꯕꯛ ꯐꯥꯎꯕ ꯂꯧꯈꯠꯄ ꯌꯥꯏ ꯍꯥꯏꯅ ꯀꯣꯡꯒ꯭ꯔꯦꯁ MLA ꯒꯣꯕꯤꯟꯗꯥꯁ ꯀꯣꯟꯊꯧꯖꯝꯅꯁꯨ ꯐꯣꯡꯗꯣꯛꯂꯤ꯫ PCC ꯄ꯭ꯔꯁꯤꯗꯦꯟꯠꯀꯤ ꯐꯣꯇꯣ ꯊꯦꯠꯄ ꯈꯣꯠꯄꯁꯦ ꯑꯩꯁꯨ ꯌꯥꯝ ꯁꯔꯄ꯭ꯔꯥꯏꯖ ꯑꯣꯏ꯫ ꯂꯩꯕꯗ ꯃꯉꯣꯟꯗꯁꯨ ꯌꯥꯝ ꯅꯨꯡꯉꯥꯏꯇꯕ, ꯌꯥꯝ ꯂꯥꯟꯅ ꯎꯍꯟꯕ, ꯑꯗꯨꯒ ꯃꯥꯁꯤ ꯌꯥꯝꯅ ꯄ꯭ꯔꯤꯟꯁꯤꯄꯜ ꯂꯩꯕ, ꯃꯦꯟ ꯑꯣꯐ ꯄ꯭ꯔꯤꯟꯁꯤꯄꯜ꯫ ꯑꯗꯣ ꯑꯩꯅ ꯄꯥꯎ ꯍꯧꯖꯤꯛ ꯐꯥꯎꯅꯖꯕ ꯃꯇꯝꯗ ꯃꯥꯅ ꯑꯗꯨꯒꯨꯝꯕ ꯀꯔꯤꯝ ꯂꯩꯇꯦ, ꯃꯁꯤ ꯀꯗꯥꯏꯗꯒꯤ ꯂꯥꯛꯄꯅꯣ ꯍꯥꯏꯕꯗꯨꯁꯨ ꯃꯥꯁꯨ ꯊꯤꯒꯠꯅꯅꯕ ꯇꯧꯒꯅꯤ꯫ ꯏꯐ ꯅꯦꯁꯦꯁꯔꯤ, ꯃꯥ ꯑꯩꯈꯣꯏꯒꯤ ꯑꯥꯏꯟꯒꯤ ꯃꯇꯦꯡꯁꯨ ꯂꯧꯒꯅꯤ ꯍꯥꯏꯗꯅ ꯑꯗꯨꯃꯥꯏꯅ ꯐꯣꯡꯗꯣꯛꯄꯤꯔꯛꯑꯦ ꯑꯩꯉꯣꯟꯗꯗꯤ꯫ ꯆꯩꯔꯛ ꯑꯁꯤꯗ BJPꯒꯤ ꯑꯦꯛꯖꯤꯀ꯭ꯌꯨꯇꯤꯚ ꯃꯤꯐꯝꯒꯤ ꯍꯣꯔꯗꯤꯡ ꯑꯃꯗꯤ ꯐꯤꯔꯥꯜ ꯊꯦꯠꯄꯒꯤ ꯊꯕꯛ ꯁꯔꯃ ꯑꯦꯟꯇꯔꯄ꯭ꯔꯥꯏꯖꯦꯁꯅ ꯂꯧꯕꯅꯤ꯫ ꯑꯗꯨꯕꯨ ꯂꯥꯏꯕꯛ ꯊꯤꯕꯗꯤ BJPꯒꯤ ꯅꯠꯇꯕ ꯑꯇꯣꯞꯄ ꯄꯥꯔꯇꯤꯒꯤ ꯐꯣꯇꯣ ꯍꯥꯞꯈꯤꯕ ꯑꯁꯤ ꯁꯣꯏꯕꯗꯒꯤ ꯍꯥꯞꯈꯤꯕꯅꯤ꯫ ꯃꯁꯤꯗ BJP Manipur Pradesh ꯑꯃꯗꯤ ꯀꯣꯡꯒ꯭ꯔꯦꯁꯀ ꯀꯔꯤꯒꯨꯝꯕ ꯍꯤꯔꯝ ꯑꯃꯠꯇꯗ ꯃꯔꯤ ꯂꯩꯅꯗꯦ ꯍꯥꯏꯅ ꯑꯦꯖꯦꯟꯁꯤ ꯑꯁꯤꯅ ꯁꯦꯡꯗꯣꯔꯛꯂꯤ꯫ ꯑꯁꯣꯏꯕ ꯑꯁꯤꯒꯤ ꯑꯐ ꯐꯠꯇ ꯈꯨꯗꯤꯡꯃꯛ ꯁꯔꯃ ꯑꯦꯟꯇꯔꯄ꯭ꯔꯥꯏꯖꯦꯁꯅ ꯂꯧꯒꯅꯤ ꯍꯥꯏꯔꯤ꯫ ꯉꯁꯤ ꯑꯌꯨꯛ ꯄꯨꯡ 4:30ꯔꯣꯝ ꯇꯥꯕ ꯑꯗꯨꯋꯥꯏꯗ ꯃꯣꯔꯦꯒꯤ ꯃꯤꯁꯟ ꯕꯦꯡꯗ ꯅꯨꯄꯤ ꯃꯆꯥ ꯑꯃ ꯅꯣꯡꯃꯩꯅ ꯀꯥꯞꯇꯨꯅ ꯍꯥꯠꯂꯝꯂꯦ꯫ ꯂꯩꯈꯤꯗ꯭ꯔꯕꯤ ꯅꯨꯄꯤ ꯃꯆꯥ ꯑꯗꯨꯒꯤ ꯃꯃꯤꯡ ꯅꯦꯡꯅꯩꯉꯥ ꯈꯣꯡꯁꯥꯏ, ꯆꯍꯤ 13, ꯑꯄꯣꯛꯄ ꯂꯦꯊꯦꯡ ꯈꯣꯡꯁꯥꯏ, ꯊꯦꯡꯐꯥꯏ ꯈꯨꯜꯗꯒꯤ ꯍꯧꯖꯤꯛ ꯍꯧꯖꯤꯛꯅ ꯃꯣꯔꯦ ꯃꯤꯁꯟ ꯕꯦꯡ ꯋꯥꯔꯗ ꯅꯝꯕꯔ 2ꯗ ꯂꯩꯕꯅꯤ꯫ ꯅꯨꯄꯤ ꯃꯆꯥ ꯑꯁꯤ ꯃꯥꯎꯟꯠ ꯃꯣꯔꯦ ꯄꯕ꯭ꯂꯤꯛ ꯁ꯭ꯀꯨꯜꯗ ꯀ꯭ꯂꯥꯁ 9 ꯇꯝꯂꯤꯕꯤ ꯃꯍꯩꯔꯣꯏꯅꯤ꯫ ꯊꯧꯗꯣꯛ ꯑꯁꯤꯗ ꯆꯦꯟꯅꯔꯤꯕ ꯃꯤꯑꯣꯏ ꯃꯣꯔꯦ ꯄꯨꯂꯤꯁꯅ ꯐꯥꯒꯠꯈ꯭ꯔꯦ꯫ ꯐꯥꯒꯠꯂꯕ ꯃꯤꯑꯣꯏ ꯑꯁꯤꯒꯤ ꯃꯃꯤꯡ ꯁꯁꯥꯠ ꯍꯥꯎꯀꯤꯞ, ꯆꯍꯤ 21, ꯑꯄꯣꯛꯄ ꯊꯥꯡꯂꯦꯠ ꯍꯥꯎꯀꯤꯞ, ꯆꯋꯥꯡꯐꯥꯏ, ꯃꯣꯔꯦ ꯋꯥꯔꯗ ꯅꯝꯕꯔ 7ꯇꯒꯤꯅꯤ꯫ ꯃꯤꯍꯥꯠ ꯑꯁꯤꯒꯤ ꯃꯥꯌꯣꯛꯇ ꯀꯨꯀꯤ ꯁ꯭ꯇꯨꯗꯦꯟꯠꯁ ꯑꯣꯔꯒꯅꯥꯏꯖꯦꯁꯟ ꯃꯣꯔꯦꯅ ꯈꯨꯗꯛꯇꯒꯤ ꯃꯇꯝ ꯀꯛꯇꯅ ꯃꯣꯔꯦ ꯇꯥꯎꯟ ꯕꯟ ꯀꯧꯈ꯭ꯔꯦ꯫ ꯐꯥꯒꯠꯂꯕ ꯃꯤꯑꯣꯏ ꯑꯗꯨ ꯏꯝꯐꯥꯜꯗ ꯄꯨꯅꯕ ꯍꯣꯠꯅꯕꯗ ꯅꯨꯄꯤ ꯃꯤꯌꯥꯝꯅ ꯄꯨꯕ ꯌꯥꯔꯣꯏ ꯍꯥꯏꯅ ꯊꯤꯡꯂꯤ꯫ ꯑꯁꯤꯕ ꯍꯛꯆꯥꯡ ꯃꯣꯔꯦ ꯄꯨꯂꯤꯁꯅ ꯄꯣꯁꯠꯃꯣꯔꯇꯦꯝꯒꯤꯗꯃꯛ ꯂꯧꯈꯠꯈ꯭ꯔꯦ꯫ ꯊꯧꯗꯣꯛ ꯑꯁꯤꯅ ꯃꯣꯔꯦ ꯇꯥꯎꯟꯗ ꯗꯨꯀꯥꯟ ꯑꯃꯗꯤ ꯀꯩꯊꯦꯜꯁꯤꯡ ꯊꯣꯡ ꯂꯣꯟꯅꯈ꯭ꯔꯦ꯫ ꯂꯝꯕꯤꯗ ꯒꯥꯔꯤꯁꯤꯡ ꯆꯦꯟꯅꯈꯤꯗ꯭ꯔꯦ꯫ ꯄꯨꯂꯤꯁꯅ ꯃꯈꯥ ꯇꯥꯅ ꯄꯥꯝꯗꯕ ꯊꯧꯗꯣꯛ ꯊꯣꯛꯇꯅꯕ ꯑꯀꯟꯕ ꯆꯦꯛꯁꯤꯜ ꯊꯧꯔꯥꯡ ꯂꯧꯈꯠꯂꯤ꯫ ꯑꯃꯔꯣꯝꯗ, ꯉꯁꯤ ꯑꯌꯨꯛ ꯂꯤꯂꯣꯡꯒꯤ ITI ꯇꯥꯕ ꯂꯝꯕꯤꯒꯤ ꯈꯥ ꯊꯪꯕ ꯅꯥꯀꯜꯒꯤ ꯂꯧꯕꯨꯛꯇ ꯑꯁꯤꯕ ꯍꯛꯆꯥꯡ ꯑꯃ ꯂꯩꯔꯝꯂꯦ꯫ ꯄꯨꯂꯤꯁꯇꯒꯤ ꯐꯪꯕ ꯄꯥꯎꯗ ꯁꯤꯅ ꯐꯪꯂꯤꯕ ꯃꯤꯑꯣꯏ ꯑꯁꯤꯒꯤ ꯃꯃꯤꯡ MD Sabir, ꯆꯍꯤ 25, ꯑꯄꯣꯛꯄ ꯅꯁꯤꯔ ꯈꯥꯟ, ꯂꯤꯂꯣꯡ ꯍꯥꯎꯔꯩꯕꯤ ꯃꯈꯥ ꯂꯩꯀꯥꯏꯗꯒꯤꯅꯤ꯫ ꯃꯍꯥꯛ ꯃꯇꯧ ꯀꯔꯝꯅ ꯁꯤꯔꯝꯂꯤꯕꯅꯣ ꯍꯥꯏꯕꯗꯨ ꯈꯪꯗꯣꯛꯅꯕ ꯂꯤꯂꯣꯡ ꯄꯨꯂꯤꯁꯅ ꯊꯤꯒꯠꯄ ꯍꯧꯈ꯭ꯔꯦ꯫ ꯏꯆꯥꯎꯅ ꯑꯋꯥꯕ ꯅꯪꯂꯕ ꯃꯤꯌꯥꯝꯒꯤꯗꯃꯛ ꯃꯇꯦꯡ ꯑꯣꯏꯅꯕ ꯆꯤꯐ ꯃꯤꯅꯤꯁꯇꯔꯒꯤ ꯔꯤꯂꯤꯐ ꯐꯟꯗ ꯃꯤꯌꯥꯝꯅ ꯃꯇꯦꯡ ꯄꯥꯡꯅꯔꯤ꯫ ꯉꯁꯤ All Manipur Petroleum Products Transporters Associationꯅ ꯂꯨꯄꯥ ꯂꯥꯈ 1, ꯃꯤꯇꯩ ꯀꯥꯎꯟꯁꯤꯜ ꯃꯣꯔꯦꯅ ꯂꯨꯄꯥ 50,000, ꯀꯩꯔꯪ ꯃꯃꯥꯡ ꯂꯩꯀꯥꯏꯗꯒꯤ ꯈꯥꯏꯗꯦꯝ ꯅꯣꯡꯗ꯭ꯔꯦꯟꯅ ꯂꯨꯄꯥ 10,000 ꯃꯇꯦꯡ ꯄꯥꯡꯈ꯭ꯔꯦ꯫ ꯆꯤꯐ ꯃꯤꯅꯤꯁꯇꯔ ꯁꯦꯀ꯭ꯔꯦꯇꯔꯤꯌꯦꯠꯇ ꯄꯥꯡꯊꯣꯛꯈꯤꯕ ꯑꯆꯝꯕ ꯊꯧꯔꯝ ꯑꯃꯗ ꯁꯦꯟꯐꯝꯁꯤꯡ ꯑꯁꯤ ꯆꯤꯐ ꯃꯤꯅꯤꯁꯇꯔ N ꯕꯤꯔꯦꯟꯗ ꯈꯨꯠꯁꯤꯟꯅꯈꯤꯕꯅꯤ꯫ ꯑꯋꯥ ꯑꯅꯥ ꯇꯥꯔꯕ ꯃꯤꯌꯥꯝꯒꯤꯗꯃꯛ ꯑꯣꯔꯒꯅꯥꯏꯖꯦꯁꯟ, ꯏꯟꯁꯇꯤꯇ꯭ꯌꯨꯁꯟ ꯑꯃꯗꯤ ꯂꯅꯥꯏ ꯃꯤꯑꯣꯏ ꯀꯌꯥꯅ ꯃꯇꯦꯡ ꯄꯥꯡꯕꯤꯔꯛꯄꯒꯤꯗꯃꯛ ꯆꯤꯐ ꯃꯤꯅꯤꯁꯇꯔꯅ ꯊꯥꯒꯠꯄ ꯐꯣꯡꯗꯣꯛꯈꯤ꯫ ꯏꯝꯐꯥꯜ ꯏꯁ ꯀꯃꯥꯟꯗꯣ 6ꯁꯨꯕ ꯑꯁꯥꯝ ꯔꯥꯏꯐꯜꯁ ꯑꯃꯁꯨꯡ 45ꯁꯨꯕ ꯑꯁꯥꯝ ꯔꯥꯏꯐꯜꯁꯀꯤ ꯀꯥꯡꯕꯨ ꯑꯃꯅ ꯅꯣꯡꯒ꯭ꯔꯦꯟ ꯑꯦꯔꯤꯌꯥꯗ ꯊꯤꯕ ꯍꯨꯝꯕꯒꯤ ꯊꯕꯛ ꯆꯠꯊꯕꯗ KCPꯒꯤ ꯑꯦꯛꯇꯤꯚ ꯃꯦꯝꯕꯔ ꯑꯃ ꯐꯥꯔꯦ ꯍꯥꯏꯔꯤ꯫ ꯄꯨꯂꯤꯁꯀꯤ PROꯒꯤ ꯆꯦꯔꯣꯜ ꯑꯃꯅ ꯐꯥꯒꯠꯂꯕ ꯃꯤꯑꯣꯏ ꯑꯁꯤꯒꯤ ꯃꯃꯤꯡ ꯁꯦꯟꯖꯝ ꯔꯣꯕꯤꯟꯗ꯭ꯔꯣ, ꯆꯍꯤ 40, ꯑꯄꯣꯛꯄ ꯇꯣꯝꯕꯤ, ꯅꯣꯡꯒ꯭ꯔꯦꯟ ꯃꯃꯥꯡ ꯂꯩꯀꯥꯏꯗꯒꯤꯅꯤ꯫ ꯑꯇꯣꯞꯄ ꯊꯧꯗꯣꯛ ꯑꯃꯗ ꯁꯑꯣꯝꯕꯨꯡ ꯀꯣꯂꯦꯖ ꯒꯦꯠ ꯃꯌꯥꯗꯒꯤꯁꯨ KCP MC ꯄ꯭ꯔꯣꯒ꯭ꯔꯦꯁꯤꯚꯀꯤ ꯑꯦꯛꯇꯤꯚ ꯃꯦꯝꯕꯔ ꯑꯃꯁꯨ ꯐꯥꯒꯠꯈꯤ꯫ ꯐꯥꯒꯠꯂꯕ ꯃꯤꯑꯣꯏ ꯑꯁꯤꯒꯤ ꯃꯃꯤꯡ ꯁꯒꯣꯜꯁꯦꯝ ꯑꯇꯣꯝꯕ, ꯆꯍꯤ 31, ꯑꯄꯣꯛꯄ ꯖꯣꯏꯀꯨꯃꯥꯔ, ꯁꯑꯣꯝꯕꯨꯡ ꯒꯦꯠ ꯃꯅꯤꯡ ꯂꯩꯀꯥꯏꯗꯒꯤꯅꯤ꯫ ꯑꯃꯔꯣꯝꯗ, ꯊꯧꯕꯥꯜ ꯄꯨꯂꯤꯁ ꯀꯃꯥꯟꯗꯣꯅ ꯌꯥꯏꯔꯤꯄꯣꯛ ꯂꯝꯈꯥꯏꯗꯒꯤ KCP ꯅꯣꯌꯣꯟꯒꯤ ꯃꯦꯝꯕꯔ ꯑꯃ ꯐꯥꯔꯦ꯫ ꯐꯥꯔꯕ ꯃꯤꯑꯣꯏ ꯑꯁꯤꯒꯤ ꯃꯃꯤꯡ ꯑꯦꯂꯥꯡꯕꯝ ꯕꯣꯆꯥ, ꯆꯍꯤ 31, ꯑꯄꯣꯛꯄ ꯍꯦꯔꯥꯃꯣꯠ, ꯍꯤꯌꯥꯡꯂꯝ ꯑꯋꯥꯡ ꯂꯩꯀꯥꯏꯗꯒꯤꯅꯤ ꯍꯥꯏꯔꯤ꯫ ꯍꯧꯖꯤꯛ ꯃꯔꯛ ꯊꯠꯅ ꯕ꯭ꯔꯦꯛ ꯑꯃꯇꯪ ꯂꯧꯖꯔꯤ꯫ The best cake and confectioneries in your city. Taste and feels heavenly. Likla Bakery, now open at Moirangkhom. First Imphal Trade Show 2017 from 20th July to 10th August at Hapta Kangjeibung Palace Compound. Painting, debate competition and science exhibition will be held during the trade show. Forms will be available at Mela stalls, organized by Socialist Students Union of Manipur. For booking, please contact 8974681027, 7085798386. Ladies Fitness World, Keishampat Junction, Tiddim Main Road. ꯏꯍꯥꯟ ꯍꯥꯟꯕ ꯑꯣꯏꯅ ꯍꯥꯡꯗꯣꯛꯆꯕ ꯅꯨꯄꯤ ꯈꯛꯇꯒꯤ ꯑꯣꯏꯕ ꯐꯤꯠꯅꯦꯁ ꯁꯦꯟꯇꯔꯅꯤ꯫ ꯐꯤꯠꯅꯦꯁ ꯁꯦꯟꯇꯔ ꯑꯁꯤꯗ ꯑꯦꯔꯣꯕꯤꯛꯁ, ꯖꯨꯝꯕꯥ ꯑꯃꯁꯨꯡ ꯃꯈꯜ ꯈꯨꯗꯤꯡꯒꯤ ꯕꯣꯗꯤ ꯕꯤꯜꯗꯤꯡ ꯏꯀ꯭ꯋꯤꯞꯃꯦꯟꯠꯁꯨ ꯊꯝꯖꯔꯤ꯫ ꯑꯗꯣꯝꯅ ꯑꯗꯣꯝꯒꯤ ꯀꯟꯚꯤꯅꯤꯌꯦꯟꯠ ꯑꯣꯏꯕ ꯈꯨꯗꯣꯡꯆꯥꯕ ꯃꯇꯝ ꯑꯃ ꯌꯦꯡꯂꯒ ꯁꯥꯟꯅꯕ ꯂꯥꯛꯄꯤꯌꯨ꯫ Bhai Gurudas Group of Institution, Sangrur, ꯄꯟꯖꯥꯕꯅ ꯁ꯭ꯇꯨꯗꯦꯟꯠꯁ ꯈꯨꯗꯤꯡꯃꯛꯀꯤ ꯏꯃꯦꯖꯤꯅꯦꯁꯟꯒꯤ ꯄꯥꯊ ꯗꯤꯁꯀꯚꯔ ꯇꯧꯕꯒꯤ ꯃꯊꯛꯇ ꯅꯣꯂꯦꯖꯀꯤ ꯏꯝꯄꯣꯔꯇꯦꯟꯁ ꯃꯇꯤꯛ ꯆꯥꯅ ꯄꯤꯔꯤꯕ ꯃꯐꯝꯅꯤ꯫ ꯑꯦꯖꯨꯀꯦꯁꯟ ꯄꯤꯕ ꯈꯛꯇꯪ ꯅꯠꯇꯅ ꯍꯌꯦꯡꯒꯤ ꯌꯨꯝꯕꯤꯔꯣꯜ ꯄꯨꯊꯣꯛꯄ ꯏꯟꯁꯇꯤꯇ꯭ꯌꯨꯠꯅꯤ꯫ ꯉꯁꯤꯗꯤ ꯖꯨꯋꯥꯔ ꯍꯥꯖꯤꯟꯒꯦ꯫ ꯇꯨꯔꯦ, ꯂꯣꯏ ꯇꯨꯔꯦ꯫ ꯀꯔꯤꯅꯣ ꯃꯥ ꯇꯨꯗ꯭ꯔꯤꯁꯦ? ꯃꯁꯤ ꯀꯔꯤ ꯌꯥꯎꯖꯥꯠꯅꯣ? ꯁꯤꯗꯤ ꯌꯣꯠꯁꯤꯅꯅꯤꯅꯦꯍꯦ꯫ ꯃꯁꯤꯒꯤ ꯌꯣꯠꯁꯤꯗꯤ ꯇꯥꯇꯥ ꯇꯤꯁꯀꯣꯅꯤꯅꯦ꯫ ꯑꯗꯨꯗꯤ ꯁꯅꯥꯒꯤ ꯃꯍꯨꯠ ꯌꯥꯏꯉꯪꯅ ꯁꯤꯟꯕ ꯌꯥꯔꯝꯗ꯭ꯔꯦ꯫ ꯕ꯭ꯔꯦꯛꯀꯤ ꯇꯨꯡꯗ ꯇꯔꯥꯝꯅ ꯑꯣꯛꯆꯔꯤ꯫ ꯃꯈꯥ ꯇꯥꯕ ꯄꯥꯎꯗ, ꯏꯕꯨꯙꯧ ꯃꯥꯔꯖꯤꯡ ꯁꯥꯐꯣꯡꯂꯛꯄ ꯑꯃꯗꯤ ꯏꯕꯨꯙꯧꯒ ꯁꯥꯒꯣꯟꯅꯔꯤꯕꯁꯤꯡꯒꯤ ꯃꯇꯥꯡꯗ ꯃꯤꯌꯥꯝꯒꯤ ꯁꯦꯃꯤꯅꯥꯔ ꯑꯃ ꯍꯩꯉꯥꯡꯆꯤꯡꯗ ꯂꯩꯕ ꯏꯕꯨꯙꯧ ꯃꯥꯔꯖꯤꯡ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯏꯕꯨꯙꯧ ꯃꯥꯔꯖꯤꯡ ꯈꯨꯕꯝ ꯀꯟꯕ ꯂꯨꯞꯅ ꯁꯤꯟꯗꯨꯅ ꯄꯥꯡꯊꯣꯛꯈꯤꯕ ꯊꯧꯔꯝ ꯑꯗꯨꯗ ꯑꯥꯔꯠ ꯑꯦꯟ ꯀꯜꯆꯔꯒꯤ ꯗꯤꯔꯦꯛꯇꯔ ꯗꯣꯛꯇꯔ ꯀꯦ ꯁꯨꯁꯤꯂꯥ, ꯍꯩꯉꯥꯡ ꯒ꯭ꯔꯥꯝ ꯄꯟꯆꯥꯌꯠꯀꯤ ꯄ꯭ꯔꯙꯥꯟ ꯑꯦꯜ ꯃꯅꯤꯍꯥꯔꯁꯨ ꯁꯔꯨꯛ ꯌꯥꯈꯤ꯫ ꯂꯨꯞꯀꯤ ꯀꯟꯚꯦꯅꯔ ꯗꯕ꯭ꯂꯤꯎ ꯖꯤꯇꯦꯟꯅ ꯈꯨꯕꯝ ꯑꯁꯤ ꯌꯣꯛꯈꯠꯄꯒ ꯃꯔꯤ ꯂꯩꯅꯅ ꯑꯈꯪ ꯑꯍꯩꯁꯤꯡꯗꯒꯤ ꯄꯥꯎꯇꯥꯛ ꯂꯧꯗꯨꯅ ꯄꯥꯏꯈꯠꯂꯤꯕ ꯊꯕꯛꯁꯤꯡꯗ ꯍꯥꯞꯆꯤꯟꯅꯅꯕ ꯁꯦꯃꯤꯅꯥꯔ ꯑꯁꯤ ꯄꯥꯡꯊꯣꯛꯄꯅꯤ ꯍꯥꯏꯈꯤ꯫ ꯏꯅꯆꯤꯡꯕ ꯃꯌꯥꯝ ꯑꯁꯦ ꯑꯩꯈꯣꯏꯅ ꯁꯦꯝꯒꯠꯆꯔꯒ ꯋꯦꯕꯁꯥꯏꯠꯅꯆꯤꯡꯕ ꯀꯌꯥꯗ ꯑꯩꯈꯣꯏꯅ ꯊꯥꯗꯣꯛꯑꯒ, ꯍꯥꯏꯕꯗꯤ ꯏꯕꯨꯙꯧꯒꯤ ꯃꯇꯤꯛ ꯃꯒꯨꯟꯁꯦ ꯍꯦꯟꯅ ꯍꯦꯟꯅ ꯍꯦꯟꯒꯠꯂꯛꯅꯕ ꯑꯃꯗꯤ ꯃꯌꯥꯝ ꯈꯪꯗ꯭ꯔꯤꯕ ꯃꯌꯥꯝꯅꯁꯨ ꯏꯕꯨꯙꯧꯒꯤ ꯃꯇꯤꯛ ꯃꯒꯨꯟ ꯑꯁꯦ ꯈꯪꯕꯤꯅꯕꯒꯤꯗꯃꯛꯇꯅꯤ ꯉꯁꯤ ꯑꯩꯈꯣꯏꯅ ꯁꯤꯟꯖꯔꯤꯕ ꯁꯦꯃꯤꯅꯥꯔ ꯄ꯭ꯔꯣꯒ꯭ꯔꯥꯝ ꯑꯁꯦ꯫ ꯁꯒꯣꯜ ꯑꯃꯁꯨꯡ ꯁꯒꯣꯜ ꯀꯥꯡꯖꯩꯒꯤ ꯅꯤꯡꯁꯤꯡ ꯈꯨꯕꯝ ꯑꯣꯏꯒꯗꯧꯔꯤꯕ ꯄꯣꯅꯤꯒꯤ ꯃꯤꯇꯝ 2018 ꯐꯥꯎꯕꯒꯤ ꯃꯅꯨꯡꯗ ꯃꯄꯨꯡ ꯐꯥꯅ ꯂꯣꯏꯁꯤꯟꯗꯨꯅ ꯃꯤꯌꯥꯝꯅ ꯌꯦꯡꯕ ꯐꯪꯂꯒꯅꯤ ꯍꯥꯏꯔꯤ꯫ ꯍꯩꯉꯥꯡꯆꯤꯡꯗ ꯁꯥꯒꯠꯂꯤꯕ ꯄꯣꯅꯤꯒꯤ ꯁ꯭ꯇꯦꯆꯨꯒꯤ ꯐꯤꯕꯝ ꯍꯩꯉꯥꯡ ꯌꯨꯅꯥꯏꯇꯦꯗ ꯀ꯭ꯂꯕꯁ ꯑꯣꯔꯒꯅꯥꯏꯖꯦꯁꯟꯒꯤ ꯊꯧꯄꯨꯕꯁꯤꯡꯅ ꯄꯥꯎ ꯄꯥꯎꯃꯤꯁꯤꯡꯒ ꯂꯣꯏꯅꯅ ꯌꯦꯡꯁꯤꯟꯈ꯭ꯔꯦ꯫ ꯁ꯭ꯇꯦꯆꯨ ꯑꯁꯤꯒꯤ ꯐꯥꯎꯟꯗꯦꯁꯟ ꯍꯩꯕ ꯂꯣꯏꯗꯨꯅ ꯂꯩꯃꯥꯏꯒꯤ ꯁꯔꯨꯛꯁꯤꯡ ꯍꯩꯅꯅꯕꯒꯤ ꯊꯕꯛꯁꯤꯡꯁꯨ ꯂꯣꯏꯔꯦ꯫ ꯑꯣꯔꯒꯅꯥꯏꯖꯦꯁꯟꯒꯤ ꯁꯦꯀ꯭ꯔꯦꯇꯔꯤ S ꯇꯣꯟꯗꯥꯡꯅ ꯃꯥꯂꯦꯝꯒꯤ ꯂꯝ ꯀꯣꯏꯕꯁꯤꯡꯒꯤ ꯄꯟꯊꯨꯡꯐꯝ ꯑꯃ ꯑꯣꯏꯒꯗꯧꯔꯤꯕ ꯁ꯭ꯇꯦꯆꯨ ꯑꯁꯤ ꯃꯊꯣꯜ ꯑꯍꯨꯝꯒꯤ ꯃꯊꯛꯇ ꯃꯤꯇꯔ 150 ꯋꯥꯡꯕ ꯁ꯭ꯇꯦꯆꯨ ꯑꯣꯏꯒꯅꯤ꯫ ꯃꯁꯤ ꯆꯤꯐ ꯃꯤꯅꯤꯁꯇꯔ N ꯕꯤꯔꯦꯟꯅ MLA ꯑꯣꯏꯔꯤꯉꯩꯗꯒꯤ ꯃꯪꯂꯥꯟ ꯑꯃ ꯑꯣꯏꯅ ꯁꯥꯕ ꯍꯧꯈꯤꯕꯅꯤ꯫ 2017ꯇ ꯂꯣꯏꯁꯤꯟꯅꯕꯒꯤ ꯄꯥꯟꯗꯝ ꯊꯝꯈꯤꯕ ꯑꯗꯨ ꯈꯨꯗꯣꯡꯆꯥꯗꯕ ꯈꯔꯗꯒꯤ ꯃꯊꯪꯒꯤ ꯆꯍꯤ ꯐꯥꯎꯕꯗ ꯁꯣꯏꯗꯅ ꯂꯣꯏꯁꯤꯟꯅꯕ ꯄꯥꯟꯗꯝ ꯊꯝꯂꯤ ꯍꯥꯏꯔꯤ꯫ ꯍꯧꯖꯤꯛ ꯌꯥꯝ ꯊꯤꯅ ꯈꯤꯇꯪ ꯄ꯭ꯔꯣꯒ꯭ꯔꯦꯁ ꯂꯩꯇꯕꯁꯤ ꯅꯣꯡꯁꯦ, ꯍꯟꯗꯛꯀꯤ ꯏꯁꯤꯡ ꯏꯆꯥꯎꯁꯤꯗ ꯈꯤꯇꯪ ꯑꯩꯈꯣꯏꯒꯤ ꯆꯤꯡ ꯅꯤꯡꯒꯥꯏꯕ, ꯄꯣꯠ ꯄꯨꯁꯤꯜꯂꯛꯄ, ꯑꯗꯩꯗꯤ ꯊꯕꯛ ꯁꯨꯕ ꯌꯥꯗꯕ ꯍꯥꯏꯇꯥꯔꯦ꯫ ꯑꯩꯈꯣꯏ ꯃꯤꯑꯣꯏ ꯃꯤꯅ ꯁꯨꯕꯅꯤꯅ ꯃꯗꯨꯒꯤ ꯈꯤꯇꯪ ꯀꯩꯅꯣ ꯂꯩ꯫ ꯑꯗꯨꯕꯨ ꯍꯧꯖꯤꯛꯇꯤ ꯅꯣꯡꯁꯨ ꯈꯔ ꯈꯔ ꯍꯥꯡꯉꯃꯤꯅ ꯍꯧꯖꯤꯛ ꯀꯟꯇꯤꯅ꯭ꯌꯨ ꯁꯨꯕ ꯍꯧꯔꯁꯤꯅꯤ꯫ ꯈꯥꯉꯕꯣꯛ ꯀꯦꯟꯗ꯭ꯔꯒꯤ ꯃꯅꯨꯡ ꯆꯟꯅ ꯂꯩꯔꯤꯕ ꯁꯪꯒꯥꯏꯌꯨꯝꯐꯝꯒꯤ ꯇꯨꯔꯦꯜ ꯇꯣꯔꯕꯥꯟ ꯑꯃꯗꯤ ꯈꯥꯉꯕꯣꯛ ꯐꯥꯎꯗꯨꯅ ꯆꯦꯜꯂꯤꯕ ꯑꯔꯣꯡ ꯇꯨꯔꯦꯜꯒꯤ ꯇꯣꯔꯕꯥꯟꯒꯤ ꯐꯤꯕꯝ BJP Manipur ꯄ꯭ꯔꯗꯦꯁꯀꯤ ꯍꯥꯟꯅꯒꯤ ꯚꯥꯏꯁ ꯄ꯭ꯔꯁꯤꯗꯦꯟꯠ Th ꯖꯥꯗꯨꯝꯅꯤꯅ IFCDꯒꯤ ꯑꯣꯐꯤꯁꯤꯌꯦꯜꯁꯤꯡꯒ ꯂꯣꯏꯅꯅ ꯌꯦꯡꯁꯤꯟꯈ꯭ꯔꯦ꯫ ꯈꯥꯉꯕꯣꯛ ꯄꯥꯔꯠ 3ꯒꯤ ꯑꯣꯏꯅ ꯏꯆꯥꯎꯅ ꯁꯣꯛꯍꯜꯂꯕ ꯃꯐꯝꯁꯤꯡꯗ ꯊꯛꯅꯕ ꯏꯁꯤꯡꯒꯤꯗꯃꯛ PHEꯅ ꯄꯤꯊꯔꯛꯄ ꯁꯨꯅꯨ, ꯐꯤꯖꯤꯒ꯭ꯔꯤ ꯑꯃꯗꯤ ꯕ꯭ꯂꯤꯆꯤꯡ ꯄꯥꯎꯗꯔꯁꯤꯡ ꯌꯦꯟꯊꯣꯛꯈ꯭ꯔꯦ꯫ ꯂꯩꯀꯥꯏꯒꯤ ꯄꯨꯈ꯭ꯔꯤ 17 ꯂꯣꯝ ꯃꯤꯌꯥꯝꯒ ꯂꯣꯏꯅꯗꯨꯅ ꯁꯨꯅꯨ ꯆꯥꯏꯗꯨꯅ ꯏꯁꯤꯡ ꯁꯦꯡꯗꯣꯛꯈ꯭ꯔꯦ꯫ Th ꯖꯥꯗꯨꯝꯅꯤꯅ ꯑꯔꯣꯡ ꯇꯨꯔꯦꯜꯒꯤ ꯑꯣꯏꯔꯣꯝ ꯊꯪꯕ ꯇꯣꯔꯕꯥꯟ ꯑꯁꯤ ꯀꯥ ꯍꯦꯟꯅ ꯅꯦꯝꯕꯅ ꯇꯨꯔꯦꯜ ꯑꯁꯤꯒꯤ ꯏꯃꯥꯏ ꯈꯖꯤꯛꯇꯪ ꯍꯦꯟꯒꯠꯄꯗ ꯃꯥꯏꯀꯩ ꯑꯃꯗ ꯇꯣꯏꯅ ꯏꯆꯥꯎ ꯊꯣꯛꯂꯦ꯫ ꯋꯥꯡꯖꯤꯡ ꯇꯨꯔꯦꯜꯒꯤ ꯑꯣꯏꯅꯁꯨ ꯁꯪꯒꯥꯏꯌꯨꯝꯐꯝꯒꯤ ꯃꯐꯝ ꯈꯔꯗ ꯇꯣꯔꯕꯥꯟ ꯅꯦꯝꯕ ꯌꯥꯎꯔꯦ꯫ ꯑꯔꯣꯡ ꯊꯣꯡꯗꯒꯤ ꯏꯀꯣꯄꯥꯠ ꯐꯥꯎꯕ ꯀꯤꯂꯣꯃꯤꯇꯔ 8 ꯁꯥꯡꯕ ꯑꯃꯗꯤ ꯋꯥꯡꯖꯤꯡ ꯇꯨꯔꯦꯜꯒꯤ ꯁꯪꯒꯥꯏꯌꯨꯝꯐꯝ ꯀꯕꯔꯁ꯭ꯇꯥꯟ ꯂꯝꯕꯤꯗꯒꯤ ꯇꯦꯟꯊꯥ ꯇꯥꯈꯤꯕ ꯀꯤꯂꯣꯃꯤꯇꯔ 3 ꯂꯣꯝ ꯁꯥꯡꯕ ꯇꯣꯔꯕꯥꯟ ꯑꯁꯤ ꯊꯣꯟꯕꯒꯤ ꯊꯕꯛ ꯄꯥꯏꯈꯠꯂꯒꯅꯤ ꯍꯥꯏꯈꯤ꯫ ꯁꯥꯍꯤꯇ꯭ꯌ ꯑꯦꯀꯥꯗꯦꯃꯤ ꯑꯃꯗꯤ ꯅꯍꯥꯔꯣꯜ ꯁꯥꯍꯤꯇ꯭ꯌ ꯄ꯭ꯔꯦꯃꯤ ꯁꯃꯤꯇꯤ ꯑꯅꯤꯅ ꯁꯤꯟꯗꯨꯅ ꯔꯥꯖꯀꯨꯃꯥꯔ ꯁꯅꯥꯍꯜ ꯕꯤꯀꯣꯝꯒꯤ ꯁꯦꯃꯤꯅꯥꯔ ꯑꯃ DM ꯀꯣꯂꯦꯖꯇ ꯂꯩꯕ ꯗꯦꯐ ꯂꯤꯇꯔꯦꯆꯔ ꯁꯦꯟꯇꯔꯗ ꯄꯥꯡꯊꯣꯛꯈ꯭ꯔꯦ꯫ ꯊꯧꯔꯝ ꯑꯗꯨꯗ ꯃꯅꯤꯄꯨꯔ ꯂꯦꯡꯒ꯭ꯋꯦꯖ ꯑꯦꯗꯚꯥꯏꯖꯔꯤ ꯕꯣꯔꯗ, ꯁꯥꯍꯤꯇ꯭ꯌ ꯑꯦꯀꯥꯗꯦꯃꯤ ꯀꯟꯚꯦꯅꯔ S Bihari, ꯁꯥꯍꯤꯇ꯭ꯌ ꯑꯦꯀꯥꯗꯦꯃꯤ ꯀꯣꯜꯀꯇꯥꯒꯤ ꯄ꯭ꯔꯣꯐꯦꯁꯔ ꯏꯟꯆꯥꯔꯖ ꯒꯧꯇꯝ ꯄꯣꯜ, ꯁꯃꯤꯇꯤꯒꯤ ꯄ꯭ꯔꯁꯤꯗꯦꯟꯠ L Upendra ꯁꯔꯃꯁꯨ ꯁꯔꯨꯛ ꯌꯥꯈꯤ꯫ ꯁꯃꯤꯇꯤ ꯑꯁꯤꯅ ꯄꯨꯊꯣꯛꯄ ꯆꯦꯐꯣꯡ ꯋꯥꯈꯜ ꯊꯧꯔꯝ ꯑꯗꯨꯗ ꯔꯤꯂꯤꯖ ꯇꯧꯈꯤ꯫ S ꯕꯤꯍꯥꯔꯤꯅ ꯔꯥꯖꯀꯨꯃꯥꯔ ꯁꯅꯥꯍꯜꯅ ꯇꯧꯔꯝꯕ ꯊꯕꯛ ꯁꯤꯡꯊꯥꯗꯨꯅ ꯂꯣꯏꯕ ꯅꯥꯏꯔꯣꯏ, ꯇꯨꯡꯗ ꯍꯧꯒꯠꯂꯛꯂꯤꯕ ꯃꯖꯥꯇꯤꯕꯨ ꯅꯨꯡꯁꯤꯕ ꯃꯤꯑꯣꯏꯁꯤꯡꯅ ꯀꯥꯎꯈꯤꯗꯅꯕ ꯁꯦꯃꯤꯅꯥꯔ ꯑꯁꯤ ꯄꯥꯡꯊꯣꯛꯄꯅꯤ ꯍꯥꯏꯈꯤ꯫ ꯏꯍꯥꯟ ꯍꯥꯟꯅ ꯐꯣꯡꯕ ꯂꯥꯏꯔꯤꯛ ꯍꯧꯖꯤꯛ 1956ꯁꯦ ꯔꯤꯁꯥꯔꯆ ꯇꯧꯕ ꯃꯤ ꯈꯨꯗꯤꯡꯃꯛ ꯌꯥꯎꯔꯕꯅꯤ꯫ ꯃꯁꯤꯗ ꯌꯥꯎꯔꯤꯁꯤ ꯋꯥꯔꯤ ꯃꯉꯥꯅꯤ꯫ ꯃꯅꯤꯄꯨꯔꯒꯤ ꯋꯥꯔꯤ ꯑꯃ, ꯑꯗꯨꯒ ꯇꯣꯉꯥꯟ ꯇꯣꯉꯥꯟꯕ ꯂꯝꯒꯤ ꯋꯥꯔꯤ ꯃꯉꯥꯅꯤ ꯃꯁꯤ꯫ ꯍꯟꯗꯛꯀꯤ ꯏꯁꯤꯡ ꯏꯆꯥꯎꯅ ꯁꯣꯛꯍꯜꯂꯕ ꯋꯥꯕꯒꯥꯏ ꯀꯦꯟꯗ꯭ꯔꯒꯤ ꯃꯅꯨꯡ ꯆꯟꯅ ꯂꯩꯕ ꯏꯔꯣꯡ ꯆꯦꯁꯥꯕ, ꯍꯩꯕꯣꯡ ꯃꯈꯣꯡ, ꯀꯦꯂꯥꯈꯣꯡ, ꯎꯆꯤꯋꯥ, ꯅꯥꯁꯊꯥꯎ, ꯁꯟꯊꯦꯜ, ꯍꯪꯒꯨꯜ ꯑꯃꯁꯨꯡ ꯉꯥꯈꯥꯄꯥꯠꯀꯤ ꯃꯐꯝꯁꯤꯡꯗ ꯑꯣꯜ ꯃꯅꯤꯄꯨꯔ ꯃꯨꯁꯂꯤꯝ ꯀꯣꯑꯣꯔꯗꯤꯅꯦꯇꯤꯡ ꯀꯃꯤꯇꯤꯅ ꯆꯠꯇꯨꯅ ꯆꯦꯡ ꯌꯦꯟꯊꯣꯛꯈ꯭ꯔꯦ꯫ ꯀꯃꯤꯇꯤ ꯑꯁꯤꯅ ꯁꯤꯟꯗꯨꯅ ꯁꯃꯥꯖꯒꯤ ꯑꯦꯗꯚꯥꯏꯖꯔ MD ꯔꯤꯌꯥꯖꯨꯗꯤꯟ ꯑꯔꯤꯕꯝꯅ ꯑꯆꯪꯕ ꯁꯦꯟꯐꯝ ꯄꯨꯊꯣꯛꯇꯨꯅ ꯇꯦꯡꯕꯥꯡꯒꯤ ꯄꯣꯠꯂꯝꯁꯤꯡ ꯑꯁꯤ ꯌꯦꯟꯊꯣꯛꯈꯤꯕꯅꯤ꯫ ꯍꯩꯕꯣꯡ ꯃꯈꯣꯡꯗ ꯏꯆꯥꯎꯅ ꯃꯥꯡ ꯇꯥꯛꯍꯜꯂꯕ ꯌꯨꯝ ꯀꯩ ꯑꯃꯗꯤ ꯁ꯭ꯀꯨꯜꯒꯤ ꯐꯤꯕꯝꯁꯤꯡꯁꯨ ꯌꯦꯡꯁꯤꯟꯈꯤ꯫ ꯏꯆꯥꯎꯅ ꯂꯩꯐꯝ ꯆꯥꯐꯝ ꯂꯩꯇꯕꯗꯒꯤ ꯃꯤꯌꯥꯝꯅ ꯑꯋꯥꯕ ꯃꯥꯌꯣꯛꯅꯔꯤꯕ ꯑꯁꯤ ꯉꯁꯤ ꯐꯥꯎꯕ ꯒꯚꯔꯟꯃꯦꯟꯠꯀꯤ ꯃꯥꯏꯀꯩꯗꯒꯤ ꯍꯟꯅ ꯌꯦꯡꯁꯤꯟꯕꯤꯗ꯭ꯔꯤ꯫ ꯑꯊꯨꯕ ꯃꯇꯝꯗ ꯃꯔꯤ ꯂꯩꯅꯕꯁꯤꯡꯅ ꯃꯤꯠꯌꯦꯡ ꯆꯪꯕꯤꯌꯨ ꯍꯥꯏꯅ ꯈꯨꯟꯖꯥꯁꯤꯡꯅ ꯐꯣꯡꯗꯣꯛꯅꯔꯛꯂꯤ꯫ ꯔꯤꯌꯥꯖꯨꯗꯤꯟ ꯑꯔꯤꯕꯝꯅ ꯏꯆꯥꯎꯅ ꯑꯋꯥꯕ ꯅꯪꯂꯕꯁꯤꯡꯒꯤꯗꯃꯛ ꯊꯃꯣꯏ ꯁꯦꯡꯅ ꯃꯍꯥꯛꯀꯤ ꯃꯥꯏꯀꯩꯗꯒꯤ ꯑꯉꯝꯕ ꯃꯇꯦꯡ ꯄꯥꯡꯕꯅꯤ, ꯃꯈꯥ ꯇꯥꯅ ꯃꯤꯌꯥꯝꯒꯤꯗꯃꯛ ꯃꯇꯦꯡ ꯄꯥꯡꯈꯤꯒꯅꯤ ꯍꯥꯏꯈꯤ꯫ ꯂꯥꯏꯔꯕꯒꯤ ꯄꯟꯈꯩ ꯃꯈꯥꯗ ꯂꯩꯕ ꯃꯤꯑꯣꯏ ꯇꯔꯨꯛꯇ ꯄ꯭ꯔꯙꯥꯟ ꯃꯟꯇ꯭ꯔꯤ ꯎꯖꯥꯂꯥ ꯌꯣꯖꯅꯥꯒꯤ ꯃꯈꯥꯗ ꯒ꯭ꯌꯥꯁ ꯀꯅꯦꯛꯁꯟꯒꯤ ꯈꯨꯗꯣꯡꯆꯥꯕ ꯐꯪꯍꯟꯈ꯭ꯔꯦ꯫ ꯆꯉꯥꯡꯉꯩ ꯖꯤꯂꯥ ꯄꯔꯤꯁꯠꯇ ꯖꯤꯂꯥ ꯄꯔꯤꯁꯠꯀꯤ ꯃꯤꯔꯦꯞ ꯑꯣꯏꯒꯗꯧꯔꯤꯕ ꯁꯤꯅꯥ ꯃꯥꯔꯖꯤꯠꯅ ꯃꯍꯥꯛꯀꯤ ꯆꯉꯥꯡꯉꯩꯗ ꯂꯩꯕ ꯃꯌꯨꯝꯗ ꯒ꯭ꯌꯥꯁ ꯈꯨꯠꯁꯤꯟꯅꯕꯒꯤ ꯊꯧꯔꯝ ꯑꯃ ꯄꯥꯡꯊꯣꯛꯈꯤ꯫ ꯁꯤꯅꯥ ꯃꯥꯔꯖꯤꯠꯅ ꯃꯍꯥꯛꯅ ꯆꯦꯟꯖꯗꯨꯅ ꯃꯤꯑꯣꯏ 70ꯗ ꯒ꯭ꯌꯥꯁ ꯀꯅꯦꯛꯁꯟꯒꯤ ꯈꯨꯗꯣꯡꯆꯥꯕ ꯐꯪꯍꯟꯅꯕ ꯊꯥꯒꯠꯄꯗ ꯑꯍꯥꯟꯕꯒꯤ ꯑꯣꯏꯅ ꯃꯤꯑꯣꯏ ꯇꯔꯨꯛ ꯈꯟꯒꯠꯄꯗ ꯌꯥꯎꯔꯛꯈꯤ꯫ ꯋꯥꯠꯍꯧꯔꯤꯕ ꯃꯤꯑꯣꯏꯁꯤꯡꯁꯨ ꯐꯪꯅꯅꯕ ꯃꯍꯥꯛꯀꯤ ꯃꯥꯏꯀꯩꯗꯒꯤ ꯑꯉꯝꯕ ꯊꯥꯛꯇ ꯍꯣꯠꯅꯒꯅꯤ꯫ ꯍꯟꯗꯛꯀꯤ ꯃꯤꯈꯜꯗ ꯃꯍꯥꯛꯅ ꯃꯥꯏ ꯄꯥꯛꯂꯕꯗꯤ ꯄꯔꯤꯁꯠ ꯑꯁꯤꯅ ꯀꯣꯟꯕ ꯃꯐꯝꯁꯤꯡꯒꯤ ꯆꯥꯎꯈꯠ ꯊꯧꯔꯥꯡꯁꯤꯡ ꯂꯧꯈꯠꯀꯅꯤ ꯍꯥꯏꯔꯤ꯫ ꯖꯤꯔꯤꯕꯥꯝ ꯃꯨꯁꯂꯤꯝ ꯍ꯭ꯌꯨꯃꯦꯟ ꯔꯤꯁꯣꯔꯁ ꯗꯤꯕꯦꯂꯞꯃꯦꯟ ꯁꯣꯁꯥꯏꯇꯤꯅ ꯃꯅꯤꯄꯨꯔ ꯁ꯭ꯇꯦꯠ ꯃꯥꯏꯅꯣꯔꯤꯇꯤꯁ ꯀꯃꯤꯁꯟꯒꯤ ꯃꯈꯥꯗ Prospect of Education in Economic and Social Development ꯍꯥꯏꯕꯁꯤꯗ ꯑꯦꯋꯦꯔꯅꯦꯁ ꯊꯧꯔꯝ ꯑꯃ ꯖꯤꯝꯄꯥꯜꯒꯤ ꯍꯣꯜꯗ ꯄꯥꯡꯊꯣꯛꯈ꯭ꯔꯦ꯫ ꯊꯧꯔꯝ ꯑꯗꯨꯗ ꯃꯥꯏꯅꯣꯔꯤꯇꯤ ꯀꯃꯤꯁꯟꯒꯤ ꯆꯦꯌꯔꯄꯔꯁꯟ S ꯕꯨꯔꯍꯥꯅꯨꯗꯤꯟ, ꯁꯣꯁꯥꯏꯇꯤ ꯑꯁꯤꯒꯤ ꯑꯦꯗꯚꯥꯏꯖꯔ ꯗꯣꯛꯇꯔ MS Zaman, ꯀꯃꯤꯁꯟꯒꯤ ꯃꯦꯝꯕꯔ ꯗꯣꯛꯇꯔ MS Ningomba, M ꯔꯟꯖꯤꯠꯁꯨ ꯁꯔꯨꯛ ꯌꯥꯈꯤ꯫ ꯑꯦꯝꯁꯨ ꯑꯃꯗꯤ ꯀꯗꯥꯅ ꯁꯤꯟꯗꯨꯅ ꯏꯝꯐꯥꯜ ꯋꯦꯁꯀꯤ ꯆꯉꯥꯡꯉꯩꯗ ꯂꯩꯕ ꯀꯣꯃꯦꯠ ꯁ꯭ꯀꯨꯜꯗ ꯑꯦꯟꯇꯤ ꯗ꯭ꯔꯒ ꯀꯦꯝꯄꯦꯟ ꯄꯥꯡꯊꯣꯛꯈ꯭ꯔꯦ꯫ ꯊꯧꯔꯝ ꯑꯗꯨꯗ ꯑꯦꯝꯁꯨꯒꯤ ꯁꯦꯀ꯭ꯔꯦꯇꯔꯤ ꯖꯦꯅꯔꯦꯜ ꯍꯥꯎꯕꯤꯖꯝ ꯆꯂꯥꯝꯕ ꯃꯩꯇꯩ, ꯀꯣꯃꯦꯠ ꯁ꯭ꯀꯨꯜꯒꯤ ꯚꯥꯏꯁ ꯄ꯭ꯔꯤꯟꯁꯤꯄꯥꯜ ꯊꯧꯗꯥꯝ ꯗꯦꯕꯆꯟꯗ꯭ꯔ, ꯀꯗꯥꯒꯤ ꯚꯥꯏꯁ ꯄ꯭ꯔꯦꯁꯤꯗꯦꯟꯠ ꯍꯤꯖꯝ ꯄ꯭ꯔꯤꯌꯣꯀꯨꯃꯥꯔꯁꯨ ꯁꯔꯨꯛ ꯌꯥꯈꯤ꯫ ꯇꯣꯉꯥꯟ ꯇꯣꯉꯥꯟꯕ ꯔꯤꯁꯣꯔꯁ ꯄꯔꯁꯟꯁꯤꯡꯅ ꯃꯌꯥꯏ ꯀꯥꯕ ꯆꯤꯟꯖꯥꯛꯀꯤ ꯑꯃꯥꯡꯕꯒꯤ ꯃꯇꯥꯡꯗ ꯋꯥ ꯉꯥꯡꯈꯤꯕꯒ ꯂꯣꯏꯅꯅ ꯁ꯭ꯀꯨꯜ ꯑꯁꯤꯒꯤ ꯑꯣꯏꯅ ꯑꯦꯟꯇꯤ ꯗ꯭ꯔꯒ ꯁꯦꯜ ꯑꯃ ꯁꯦꯝꯈ꯭ꯔꯦ꯫ ꯍꯧꯖꯤꯛ ꯕ꯭ꯔꯦꯛ ꯑꯃꯇꯪꯒ ꯂꯧꯖꯔꯤ꯫ beneath 100 meters from the earth's surface, naturally filtered through sand and stones, pure, clean, and healthy water. Introducing Green Can Industries, Wahengbam Leikai. We are the direct importer, supplier, and manufacturer of all commercial kitchen equipment in Northeast region. Our top selling products are softy ice cream machine, baking oven, deep fryer, popcorn machine. Kindly visit our office. Contact number 03852443011. ꯖꯣꯂꯤꯞ 100% natural syrup ꯑꯃꯁꯨꯡ ꯀꯦꯞꯁꯨꯜ꯫ ꯌꯨ ꯊꯛꯄꯗꯒꯤ ꯑꯣꯏꯔꯛꯄ ꯑꯋꯥꯕ ꯆꯩꯊꯦꯡ, ꯍꯛꯆꯥꯡꯒꯤ ꯂꯤꯚꯔ ꯁꯣꯛꯂꯛꯄꯗꯒꯤ ꯀꯨꯆꯨ ꯁꯦꯡꯉꯛꯇꯕ, ꯍꯛꯆꯥꯡ ꯆꯣꯛꯊꯔꯛꯄ, ꯇꯨꯝꯕ ꯆꯥꯕ ꯌꯥꯔꯛꯇꯕ, ꯈꯣꯡ ꯍꯥꯝꯕ ꯅꯨꯡꯉꯥꯏꯔꯛꯇꯕꯁꯤꯡꯕꯨ ꯐꯍꯟꯕ ꯉꯝꯕ ꯑꯃꯠꯇ ꯉꯥꯏꯔꯕ ꯎꯄꯥꯏꯗꯤ ꯖꯣꯂꯤꯞ ꯁꯤꯔꯞ ꯑꯃꯁꯨꯡ ꯀꯦꯞꯁꯨꯜ꯫ ꯁ꯭ꯀꯥꯏ ꯍꯣꯁꯄꯤꯇꯥꯜꯒꯤ ꯆꯤꯐ ꯀꯥꯔꯗꯤꯑꯣꯂꯣꯖꯤꯁ ꯗꯣꯛꯇꯔ ꯑꯦꯜ ꯁ꯭ꯌꯥꯝ ꯀꯤꯁꯣꯔꯒꯤ ꯂꯨꯆꯤꯡ ꯃꯈꯥꯗ ꯍꯥꯔꯠ ꯑꯣꯄꯔꯦꯁꯟ 15,000ꯒꯤ ꯃꯊꯛꯇ ꯄꯥꯡꯊꯣꯛꯈ꯭ꯔꯕ world class heart transplant surgeon doctor Ajoy ꯀꯣꯜꯅ sky ꯍꯣꯁꯄꯤꯇꯥꯜꯗ open heart surgery, bypass surgery ꯑꯃꯁꯨꯡ ꯃꯈꯜ ꯃꯈꯥꯒꯤ ꯍꯥꯔꯠ ꯑꯣꯄꯔꯦꯁꯟ ꯄꯥꯡꯊꯣꯛꯆꯔꯒꯅꯤ꯫ ꯑꯉꯥꯡꯒꯤꯗꯤ ꯑꯣꯇꯤ ꯑꯃꯁꯨꯡ ꯍꯣꯁꯄꯤꯇꯥꯜ ꯆꯥꯔꯖ ꯐ꯭ꯔꯤ ꯑꯣꯏꯒꯅꯤ꯫ ꯂꯣꯏꯅꯅ ꯗꯣꯛꯇꯔ ꯑꯖꯣꯏ ꯀꯣꯜꯒꯤ ꯍꯥꯔꯠ ꯁꯔꯖꯤꯀꯦꯜ ꯑꯣꯄꯤꯗꯤꯒꯤ ꯈꯨꯗꯣꯡꯆꯥꯕ ꯂꯩꯖꯒꯅꯤ꯫ ꯑꯀꯨꯞꯄ ꯃꯔꯣꯜꯒꯤꯗꯃꯛ ꯔꯤꯁꯦꯞꯁꯟꯒ ꯇꯥꯟꯅꯕꯤꯌꯨ꯫ ꯁꯥꯏꯖꯤ ꯇꯤএꯝꯇꯤ ꯕꯥꯔ ꯑꯁꯤ ꯂꯦꯇꯦꯁ ꯖꯔꯃꯟ ꯇꯦꯛꯅꯣꯂꯣꯖꯤ ꯁꯤꯖꯤꯟꯅꯗꯨꯅ ꯁ꯭ꯇꯦꯠ ꯑꯣꯐ ꯑꯥꯔꯠ ꯐꯦꯛꯇꯔꯤ ꯒꯨꯋꯥꯍꯥꯇꯤꯅ ꯄꯨꯊꯣꯛꯆꯕꯅꯤ꯫ ꯃꯁꯤꯒꯤ ꯕꯥꯔ ꯑꯁꯤ ꯑꯍꯥꯟꯕ ꯁꯨꯡꯗꯣꯛꯄ ꯄ꯭ꯔꯗꯛ ꯑꯣꯏꯕꯅ ꯀꯣꯂꯤꯡ ꯆꯥꯗꯦ, ꯇꯦꯛꯀꯟꯗꯦ, ꯃꯄꯥꯡꯒꯜ ꯀꯜꯂꯤ ꯑꯃꯗꯤ ꯑꯃꯒ ꯑꯃꯒ ꯐꯥꯖꯤꯟꯕ ꯍꯦꯜꯂꯤ꯫ ꯃꯁꯤ ꯑꯌꯥꯝꯕ ꯑꯆꯧꯕ ꯒꯚꯔꯟꯃꯦꯟꯠ ꯑꯦꯖꯦꯟꯁꯤꯁꯤꯡꯅ ꯑꯦꯄ꯭ꯔꯨꯚ ꯇꯧꯔꯕ ꯃꯈꯜꯒꯤ ꯇꯤএꯝꯇꯤ ꯕꯥꯔꯅꯤ꯫ ꯁꯥꯏꯖꯤ ꯇꯤএꯝꯇꯤ ꯕꯥꯔ꯫ ꯑꯃꯨꯛ ꯍꯟꯅ ꯇꯔꯥꯝꯅ ꯑꯣꯛꯆꯔꯤ꯫ ꯃꯈꯥ ꯇꯥꯕ ꯄꯥꯎꯗ, ꯍꯟꯗꯛ ꯁꯤꯂꯣꯡꯗ ꯄꯥꯡꯊꯣꯛꯈꯤꯕ ꯃꯉꯥꯔꯛ ꯁꯨꯕ ꯅꯣꯔꯊ ꯏꯁ꯭ꯠ ꯖꯣꯟ ꯁꯨꯇꯤꯡ ꯆꯦꯝꯄꯤꯌꯟꯁꯤꯞꯇ ꯏꯝꯐꯥꯜ ꯄꯕ꯭ꯂꯤꯛ ꯍꯥꯌꯔ ꯁꯦꯀꯦꯟꯗꯔꯤ ꯁ꯭ꯀꯨꯜꯒꯤ ꯃꯍꯩꯔꯣꯏ ꯖꯨꯄꯤꯇꯔ ꯑꯁꯦꯝꯅ ꯁꯦꯟꯇꯔ ꯐꯥꯌꯔꯗ ꯒꯣꯜꯗ ꯃꯉꯥ ꯑꯃꯁꯨꯡ ꯁꯤꯜꯚꯔ ꯃꯦꯗꯜ ꯑꯃ ꯂꯧꯔꯛꯄꯒꯤ ꯃꯊꯛꯇ ꯑꯋꯥꯡ ꯅꯣꯡꯄꯣꯛꯀꯤ ꯑꯅꯧꯕ ꯔꯦꯀꯣꯔꯗ ꯑꯅꯤ ꯊꯝꯈꯤꯕꯗ ꯁ꯭ꯀꯨꯜ ꯑꯁꯤꯒꯤ ꯑꯣꯖꯥꯁꯤꯡ, ꯅꯣꯟ ꯇꯤꯆꯤꯡ ꯑꯃꯁꯨꯡ ꯃꯍꯩꯔꯣꯏꯁꯤꯡꯅ ꯍꯔꯥꯎ ꯅꯨꯡꯉꯥꯏꯕ ꯐꯣꯡꯗꯣꯛꯈ꯭ꯔꯦ꯫ ꯖꯨꯄꯤꯇꯔ ꯑꯁꯦꯝ ꯀ꯭ꯌꯥꯝꯒꯩꯗꯒꯤ ꯑꯦ ꯀꯦꯅꯦꯗꯤ ꯑꯃꯁꯨꯡ ꯁꯖꯦꯠ ꯁꯂꯦꯖꯥꯒꯤ ꯃꯆꯥꯅꯨꯄꯥꯅꯤ꯫ ꯃꯍꯥꯛ ꯍꯧꯖꯤꯛ ꯍꯧꯖꯤꯛ ꯀ꯭ꯂꯥꯁ 11ꯗ ꯇꯝꯂꯤꯕ ꯃꯍꯩꯔꯣꯏ ꯑꯃꯅꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯄꯤꯖꯔꯤ꯫ ꯕꯤꯖꯦꯄꯤꯒꯤ ꯍꯣꯔꯗꯤꯡ ꯊꯦꯠꯄꯗ ꯑꯦꯝꯄꯤꯁꯤꯁꯤꯒꯤ ꯄ꯭ꯔꯦꯁꯤꯗꯦꯟꯠꯀꯤ ꯐꯣꯇꯣ ꯍꯥꯞꯂꯨꯕꯗꯒꯤ ꯄꯥꯔꯇꯤ ꯃꯅꯨꯡꯗ ꯎꯪꯈꯠꯅꯔꯦ꯫ ꯑꯃꯗꯤ BJPꯒꯤ ꯊꯧꯑꯣꯡ ꯑꯁꯤ ꯌꯥꯝꯅ ꯅꯦꯝꯕ ꯑꯃꯣꯠꯄ ꯄꯣꯂꯤꯇꯤꯀꯦꯜ ꯄ꯭ꯔꯣꯄꯦꯒꯟꯗꯥꯅꯤ ꯍꯥꯏꯅ ꯀꯣꯡꯒ꯭ꯔꯦꯁꯅ ꯐꯣꯡꯗꯣꯛꯈ꯭ꯔꯦ꯫ ꯍꯧꯖꯤꯛꯀꯤ ꯑꯣꯏꯅꯗꯤ ISTVꯅ ꯄꯤꯖꯕ ꯃꯅꯤꯄꯨꯔꯤ ꯄꯥꯎ ꯃꯇꯥꯡ ꯑꯁꯤꯗ ꯂꯣꯏꯁꯤꯟꯖꯔꯤ꯫ ꯃꯤꯠꯌꯦꯡ ꯇꯥꯕꯤꯔꯤꯕ ꯄꯨꯝꯅꯃꯛꯄꯨ ꯑꯃꯨꯛꯀ ꯍꯟꯅ ꯈꯨꯔꯨꯝꯖꯔꯤ꯫